ꯑꯗꯨꯒ ꯏꯁꯧꯁꯨ ꯂꯥꯡꯕ ꯀꯔꯤ ꯆꯥꯅꯔꯤꯒꯦꯕ ꯂꯨꯄꯥ 2,000ꯒꯤ ꯄꯣꯠ ꯂꯩꯕꯗ ꯑꯗꯨꯛ ꯌꯥꯝꯅ ꯑꯐꯥꯎ ꯁꯥꯔꯒꯗꯤ ꯑꯗꯨꯛ ꯌꯥꯝꯅ ꯅꯪꯁꯦ ꯇꯨꯝꯕ ꯌꯥꯔꯣꯏꯒ ꯍꯥꯏꯔꯒꯗꯤ ꯔꯥꯅꯤ ꯐꯤ ꯑꯃ ꯂꯩꯕꯤꯌꯣꯒ ꯍꯥꯏꯔꯨꯗꯤ ꯅꯪꯁꯦ ꯍꯣꯁꯄꯤꯇꯥꯜ ꯌꯧꯕꯒꯤ ꯐꯤꯕꯝꯅꯦꯕ ꯀꯂꯛꯁꯦ ꯀꯥꯗꯔ ꯐꯥꯗꯔ ꯇꯧꯔꯒ ꯔꯥꯅꯤ ꯐꯤ ꯂꯩꯅꯕꯕꯨꯛꯀꯤ ꯀꯣꯛ ꯁꯥꯟꯅꯔꯛꯏꯔꯕ ꯂꯩꯅ ꯇꯧꯔꯛꯏꯁꯦ ꯔꯥꯅꯤ ꯐꯤ ꯋꯥꯡꯈꯩ ꯐꯤ ꯑꯗꯨꯒ ꯂꯩꯕꯤꯌꯣꯒ ꯍꯥꯏꯔꯨꯗꯤ ꯅꯪꯁꯦ ꯍꯣꯁꯄꯤꯇꯥꯜ ꯌꯧꯕꯒꯤ ꯐꯤꯕꯝꯅꯦꯕ ꯗ꯭ꯔꯤꯞ ꯌꯥꯟꯗꯣꯔꯤꯕ ꯅꯠꯇꯦꯅꯦ ꯅꯪꯒꯤ ꯅꯀꯣꯛꯇꯨꯅꯤꯅꯦ ꯑꯩꯅ ꯅꯪꯉꯣꯟꯗ ꯄꯣꯠ ꯀꯌꯥ ꯗ꯭ꯔꯤꯞ ꯌꯥꯟꯗꯣꯔꯤꯕ ꯂꯦꯛꯊꯗꯣꯔꯤꯕ ꯅꯪ ꯑꯁꯨꯛ ꯌꯥꯝꯅ ꯂꯩꯕꯤꯔꯤꯕ ꯄꯣꯠ ꯆꯩ ꯃꯌꯥꯝꯁꯤꯕꯨ ꯑꯆꯥꯄꯣꯠ ꯂꯩꯕꯤꯔꯤꯕ ꯑꯗꯒꯤ ꯁꯤꯗ ꯆꯥꯛꯈꯨꯝꯒꯤ ꯀꯩꯀꯩ ꯂꯩꯕꯤꯔꯤꯕ ꯕꯥꯏ ꯋꯥꯟ ꯒꯦꯠ ꯋꯥꯟ ꯐ꯭ꯔꯤ ꯑꯗꯨ ꯀꯩꯗꯧꯔꯕ ꯁꯤꯂꯦꯁꯦ ꯂꯨꯄꯥ ꯀꯌꯥ ꯄꯤ ꯂꯨꯄꯥ 50 ꯐꯥꯎ ꯌꯧꯗꯕ ꯂꯦ ꯁꯤꯅ ꯂꯨꯄꯥ ꯀꯌꯥꯅꯣ ꯁꯤ ꯉꯁꯥꯏ ꯄꯤꯕꯗꯣ 149 ꯂꯨꯄꯥ 200 ꯐꯥꯎ ꯌꯧꯗꯕ ꯁꯤꯁꯨ ꯂꯨꯄꯥ 1,000 ꯌꯧꯕ ꯅꯠꯇꯦ 시저 시당 내. 아고는 로홍을 비싼 이제 깨라 슈레들이나. 아무튼 하러 봐 비싼 이제 깨라 슈르게 봐. 아이 너 왕강링데. 능 아이 너 왕강링데 고. 비싼 이제 깨라 슈레요. Lupa kaya lu beda. Kaya lu belu itu apa biasa kali lupa. Sani lupa lising ni ke sama apa ni luar ini sih pot kita sih. Ai jenang adu lena ai songa sapi kita telah bakal tiada surprise mai tak kaya songa sapi dah aku tu jena. Songa sapi oi nu uda na. Songa.